ꯏꯔꯥꯟ ꯑꯃꯗꯤ ꯏꯁ꯭ꯔꯥꯏꯜꯒꯤ ꯃꯔꯛꯇ ꯆꯠꯂꯤꯕ ꯇꯦꯟꯁꯟ ꯑꯁꯦ ꯍꯧꯖꯤꯛꯅ ꯍꯦꯟꯅ ꯑꯃꯨꯛ ꯍꯦꯟꯅ ꯍꯦꯟꯒꯠꯂꯛꯂꯦ ꯍꯥꯏꯕ ꯌꯥꯏ ꯑꯗꯨꯒ ꯏꯁ꯭ꯔꯥꯏꯜꯒꯤ ꯑꯣꯏꯅ ꯏꯔꯥꯟ ꯑꯁꯦ ꯑꯣꯜꯋꯦꯁ ꯇꯦꯟꯁꯟ ꯅꯤꯇꯤꯡ ꯈꯪꯅꯤ ꯑꯗꯨꯒ ꯏꯔꯥꯟꯒꯤ ꯒ꯭ꯔꯣꯌꯤꯡ ꯄꯋꯥꯔ ꯃꯈꯣꯏꯅ ꯍꯧꯖꯤꯛ ꯋꯤꯄꯟ ꯑꯃꯁꯤ ꯁꯦꯝꯒꯠ ꯁꯥꯒꯠꯂꯛꯂꯤꯕ ꯃꯁꯤ ꯄꯨꯝꯅꯃꯛ ꯑꯁꯤꯗ ꯏꯁ꯭ꯔꯥꯏꯜ ꯑꯁꯤ ꯀꯤꯔꯤꯕꯅꯤ ꯃꯈꯣꯏꯒꯤ ꯑꯣꯏꯅ ꯑꯜꯇꯤꯃꯦꯠ ꯑꯀꯤꯕꯁꯦ ꯏꯔꯥꯟꯅꯤ ꯑꯗꯨꯒ ꯅꯤꯇꯦꯟꯌꯥꯍꯨꯒꯤ ꯃꯆꯤꯟꯗꯒꯤꯁꯨ ꯍꯟꯅ ꯍꯥꯏꯈ꯭ꯔꯕꯅꯤ ꯃꯈꯣꯏꯒꯤ ꯑꯣꯏꯅ ꯈ꯭ꯋꯥꯏꯗꯒꯤ ꯗꯦꯟꯖꯔ ꯑꯣꯏꯔꯤꯁꯦ ꯏꯔꯥꯟꯅꯤ ꯃꯤꯗꯜ ꯏꯁꯇ ꯑꯇꯩꯗꯤ ꯅꯠꯇꯦ ꯃꯔꯝꯗꯤ ꯃꯈꯣꯏꯁꯦ ꯍꯥꯏꯅ ꯇꯥꯟꯅꯕ ꯌꯥꯗꯦ ꯁꯤꯅꯤ ꯑꯗꯨꯅ ꯏꯁ꯭ꯔꯥꯏꯜꯒꯤ ꯃꯈꯣꯏꯒꯤ ꯃꯣꯁꯥꯠ ꯍꯥꯏꯅ ꯏꯟꯇꯦꯂꯤꯖꯦꯟꯁ ꯑꯦꯖꯦꯟꯁꯤ ꯑꯁꯤ ꯄ꯭ꯔꯤꯊꯤꯕꯤꯗ ꯈ꯭ꯋꯥꯏꯗꯒꯤ ꯍꯦꯟꯅ ꯍꯩꯁꯤꯡꯉꯤ ꯑꯃꯗꯤ ꯈꯪꯉꯤ ꯍꯩ ꯍꯥꯏꯔꯤꯕ ꯃꯈꯣꯏꯒꯤ ꯆꯤꯐ ꯑꯗꯨꯅ ꯍꯥꯏꯈ꯭ꯔꯦ ꯋꯥꯐꯝ ꯑꯃ ꯑꯗꯨꯗꯤ ꯍꯧꯖꯤꯛ ꯏꯔꯥꯟ ꯑꯁꯦ ꯏꯁ꯭ꯔꯥꯏꯜꯕꯨ ꯂꯣꯏꯁꯤꯟꯕꯒꯤꯗꯃꯛꯇ ꯅꯦꯁ ꯅꯥꯕꯨꯠ ꯁꯦꯝꯕꯒꯤꯗꯃꯛꯇ ꯃꯈꯣꯏꯅ ꯍꯣꯠꯅꯕ ꯌꯥꯝ ꯍꯣꯠꯅꯔꯤ ꯏꯚꯟ ꯏꯔꯥꯟꯒꯤ ꯃꯅꯨꯡꯗ ꯃꯈꯣꯏꯒꯤ ꯏꯟꯇꯦꯂꯤꯖꯦꯟꯁ ꯐꯨꯝꯗꯨꯅ ꯌꯣꯛꯇꯨꯅ ꯊꯝꯕꯤ ꯍꯥꯏꯕꯅꯤ ꯃꯈꯣꯏꯗꯒꯤ ꯊꯣꯔꯛꯄ ꯀꯔꯤꯒꯨꯝꯕ ꯔꯤꯄꯣꯔꯠ ꯑꯃ ꯐꯪꯂꯨꯕ꯭ꯔꯥ ꯀꯩꯅꯣ ꯃꯣꯁꯥꯠꯀꯤ ꯆꯤꯐꯅ ꯍꯥꯏꯕ ꯋꯥꯁꯦ ꯃꯁꯤ ꯑꯔꯥꯏꯕꯗꯤ ꯑꯣꯏꯔꯣꯏ ꯑꯁꯦꯡꯕꯗꯤ ꯑꯣꯏꯒꯅꯤ ꯑꯃꯗꯤ ꯍꯦꯛꯇ ꯍꯥꯏꯖꯤꯟꯕ ꯑꯣꯏꯔꯣꯏ ꯁꯤꯅꯤ ꯃꯗꯨꯗꯤ ꯃꯍꯥꯛꯀꯤ ꯔꯤꯄꯣꯔꯠ ꯑꯗꯨꯗ ꯏꯔꯥꯟꯅ ꯏꯁ꯭ꯔꯥꯏꯜꯕꯨ ꯂꯣꯏꯁꯤꯟꯕꯒꯤꯗꯃꯛꯇ ꯀꯗꯥꯏꯗꯒꯤ ꯀꯔꯤ ꯋꯤꯄꯟ ꯈꯣꯝꯖꯤꯟꯗꯨꯅ ꯊꯝꯈ꯭ꯔꯦ ꯏꯚꯟ ꯅ꯭ꯌꯨꯀ꯭ꯂꯤꯌꯔ ꯄꯣꯠ ꯐꯥꯎꯗ ꯁꯥꯕ ꯈꯣꯠꯄꯒꯤ ꯋꯥꯐꯝꯁꯨ ꯃꯦꯟꯁꯟ ꯇꯧꯔꯤꯁꯤꯅꯤ ꯏꯁ꯭ꯔꯥꯏꯜꯒꯤ ꯃꯈꯣꯏꯒꯤ ꯅ꯭ꯌꯨꯁ ꯑꯃꯗ ꯃꯁꯤꯒꯤ ꯋꯥꯐꯝ ꯑꯁꯤ ꯃꯦꯟꯁꯟ ꯇꯧꯈ꯭ꯔꯦ ꯍꯥꯏꯔꯤ ꯑꯗꯨꯅ ꯍꯧꯖꯤꯛ ꯏꯔꯥꯟꯁꯨ ꯌꯥꯝꯅ ꯀꯟꯅꯗꯤ ꯍꯣꯠꯅꯔꯦ ꯃꯔꯝꯗꯤ ꯃꯈꯣꯏ ꯑꯁꯤ ꯏꯁ꯭ꯔꯥꯏꯜꯒꯤ ꯑꯜꯇꯤꯃꯦꯠ ꯇꯥꯔꯒꯦꯠ ꯑꯣꯏꯕꯅꯤꯅ ꯃꯈꯣꯏꯁꯨ ꯄ꯭ꯔꯤꯄꯦꯔꯦꯁꯟ ꯂꯧꯗꯕ ꯌꯥꯗꯦ ꯁꯤꯅꯤ ꯑꯁꯤꯒꯤ ꯆꯩꯔꯛ ꯑꯁꯤꯗ ꯃꯣꯁꯥꯠꯅ ꯃꯁꯤꯒꯤ ꯋꯥꯐꯝꯁꯤꯡ ꯑꯁꯤ ꯑꯃꯨꯛꯀ ꯍꯥꯏꯕꯗꯒꯤ ꯀꯟꯇ꯭ꯔꯤ ꯑꯅꯤꯁꯤꯒꯤ ꯇꯦꯟꯁꯟꯁꯦ ꯑꯃꯨꯛ ꯍꯦꯟꯅ ꯋꯥꯡꯈꯠꯈ꯭ꯔꯦ ꯍꯥꯏꯔꯤ ꯖꯦꯔꯨꯖꯂꯦꯝ ꯄꯣꯁꯇ ꯃꯁꯤꯒꯤ ꯋꯥꯐꯝꯁꯤ ꯏꯔꯛꯄꯅꯤ ꯍꯥꯏ ꯏꯁ꯭ꯔꯥꯏꯜꯗ ꯃꯣꯁꯥꯠꯀꯤ ꯔꯤꯂꯦꯇꯦꯠ ꯃꯈꯣꯏꯒꯤ ꯆꯥꯎꯔꯕ ꯑꯦꯋꯥꯔꯗꯀꯤ ꯄ꯭ꯔꯣꯒ꯭ꯔꯥꯝ ꯑꯃ ꯁꯦꯔꯤꯃꯣꯅꯤ ꯑꯃ ꯑꯣꯏꯁꯤꯅꯤ ꯃꯗꯨꯗ ꯃꯣꯁꯥꯠꯀꯤ ꯆꯤꯐ ꯑꯁꯤꯅ ꯍꯥꯏꯔꯝꯕꯅꯤ ꯃꯗꯨꯗꯤ ꯏꯔꯥꯟ ꯍꯧꯖꯤꯛ ꯌꯥꯝꯅ ꯐꯖꯅ ꯄ꯭ꯔꯤꯄꯦꯔꯦꯁꯟ ꯂꯧꯔꯤ ꯈꯇꯔꯅꯥꯛ ꯋꯤꯄꯟ ꯑꯃꯁꯤ ꯒꯦꯗꯔ ꯇꯧꯔꯤ ꯏꯁ꯭ꯔꯥꯏꯜꯕꯨ ꯂꯣꯏꯁꯤꯟꯕꯒꯤꯗꯃꯛꯇ ꯃꯁꯤꯅ ꯃꯁꯤꯒꯤ ꯃꯦꯁꯦꯖ ꯑꯁꯦ ꯄ꯭ꯔꯤꯊꯤꯕꯤꯗ ꯋꯥꯏ ꯆꯥꯏꯈ꯭ꯔꯕꯅꯤ ꯅ꯭ꯌꯨꯁꯇ ꯐꯣꯡꯗꯣꯛꯈꯤꯕ ꯍꯥꯏꯁꯦ ꯑꯗꯨꯅ ꯏꯁ꯭ꯔꯥꯏꯜ ꯑꯁꯦ ꯀꯌꯥꯝ ꯁꯥꯊꯤꯅ ꯄ꯭ꯔꯤꯄꯦꯔꯦꯁꯟ ꯂꯧꯕ ꯇꯥꯏ ꯏꯔꯥꯟꯒ ꯊꯦꯡꯅꯕ ꯇꯥꯔꯗꯤ ꯍꯥꯏꯕ ꯑꯗꯣꯝꯗꯅꯤ ꯆꯠꯂꯛꯀꯗꯧꯔꯤꯁꯦ ꯏꯁ꯭ꯔꯥꯏꯜꯒꯤ ꯑꯣꯏꯅ ꯃꯍꯥꯛꯀꯤ ꯃꯅꯤꯡꯗ ꯂꯦꯞꯂꯤꯕ ꯃꯌꯥꯝ ꯑꯁꯤꯅ ꯍꯣꯠꯅꯈ꯭ꯔꯒꯅꯤ ꯏꯔꯥꯟꯕꯨ ꯅꯝꯊꯗꯕ ꯌꯥꯗꯦ ꯍꯥꯏꯗꯨꯅ ꯃꯁꯤꯅꯤ ꯏꯔꯥꯟꯒꯤ ꯑꯣꯏꯅ ꯈ꯭ꯋꯥꯏꯗꯒꯤ ꯆꯥꯎꯔꯕ ꯈꯇꯔꯅꯥꯛ ꯑꯣꯏꯔꯤꯁꯦ ꯃꯔꯝꯗꯤ ꯃꯈꯣꯏꯗ ꯑꯊꯤꯡꯕ ꯀꯌా ꯂꯩ ꯃꯗꯨꯒꯤ ꯃꯊꯛꯇ ꯑꯃꯨꯛ ꯍꯦꯟꯅ ꯌꯦꯡꯁꯤꯟꯕ ꯑꯃ ꯑꯣꯏꯈ꯭ꯔꯒꯅꯤ ꯑꯃꯔꯣꯝꯗ ꯏꯔꯥꯟꯒꯤ ꯋꯥꯗꯤ ꯑꯩꯈꯣꯏꯁꯨ ꯑꯩꯈꯣꯏꯒꯤ ꯑꯦꯛꯖꯤꯁꯇꯦꯟꯁꯀꯤꯗꯃꯛꯇ ꯏꯔꯥꯟ ꯑꯁꯤ ꯂꯦꯞꯄꯒꯤꯗꯃꯛꯇ ꯑꯩꯈꯣꯏ ꯍꯣꯠꯅꯕ ꯌꯥꯝ ꯍꯣꯠꯅꯒꯅꯤ ꯗꯗꯥꯒꯤꯔꯤ ꯇꯧꯔꯒ ꯑꯩꯈꯣꯏꯗ ꯅꯝꯍꯠꯂꯒ ꯁꯥꯐꯨ ꯇꯧꯔꯒ ꯑꯩꯈꯣꯏꯕꯨ ꯅꯝꯊꯕ ꯌꯥꯒꯗꯕ ꯅꯠꯇꯦ ꯃꯗꯨꯒꯤ ꯑꯦꯒꯦꯟꯁꯇ ꯂꯦꯞꯀꯅꯤ ꯑꯃꯁꯨꯡ ꯂꯦꯞꯇꯨꯅꯇ ꯂꯥꯛꯂꯤ ꯍꯤꯁꯇꯔꯤꯗꯨꯁꯨ ꯁꯥꯈꯤꯅꯤ ꯁꯤꯅꯤ ꯑꯃꯔꯣꯝꯗ ꯏꯔꯥꯟ ꯃꯅꯨꯡꯗ ꯃꯈꯣꯏꯒꯤ ꯔꯦꯠ ꯕꯤꯆ ꯍꯥꯏꯅ ꯑꯃ ꯂꯩꯁꯤꯅꯤ ꯃꯁꯤ ꯁꯃꯨꯗ꯭ꯔꯒꯤ ꯇꯣꯔꯕꯥꯟꯗ ꯃꯁꯤꯅ ꯅꯣꯡ ꯆꯨꯕꯗ ꯃꯗꯨꯒꯤ ꯅꯣꯡ ꯍꯤ ꯑꯗꯨꯅ ꯅꯣꯡꯒꯤ ꯃꯍꯤ ꯅꯣꯡꯇ ꯏꯁꯤꯡ ꯑꯗꯨꯅ ꯆꯨꯝꯊꯔꯛꯄꯗ ꯃꯁꯥꯒꯤ ꯆꯤꯡꯅꯨꯡ ꯃꯅꯨꯡ ꯑꯗꯨꯗꯒꯤ ꯃꯍꯤ ꯊꯣꯔꯛꯄꯁꯦ ꯃꯁꯤ ꯑꯉꯛꯄ ꯃꯪꯅ ꯏ ꯃꯆꯨ ꯑꯣꯏꯁꯤꯅꯤ ꯃꯁꯤꯒꯤ ꯐꯤꯕꯝ ꯑꯁꯦ ꯑꯃꯨꯛꯀ ꯉꯔꯥꯡ ꯏꯔꯥꯟꯗ ꯎꯈ꯭ꯔꯦ ꯍꯧꯖꯤꯛ ꯃꯤꯗꯜ ꯏꯁꯇ ꯏꯔꯥꯟ ꯂꯣꯝꯗ ꯁꯥꯎꯗꯤ ꯑꯔꯕ ꯂꯣꯝꯗ ꯃꯁꯤꯒ ꯂꯣꯏꯅꯅ ꯏꯚꯦꯟ ꯕ꯭ꯔꯥꯖꯤꯜ ꯑꯃꯃ ꯁꯣꯝꯗꯁꯨ ꯌꯥꯝ ꯀꯟꯅ ꯅꯣꯡ ꯆꯨꯕꯒꯤ ꯋꯥꯅꯤ ꯍꯧꯖꯤꯛ ꯒꯖꯥꯒꯤ ꯃꯤꯁꯤꯡ ꯑꯁꯦ ꯆꯥꯕ ꯊꯛꯄ ꯋꯥꯠꯄꯒꯤ ꯄ꯭ꯔꯣꯕ꯭ꯂꯦꯝ ꯑꯁꯨꯝ ꯂꯩ ꯍꯧꯖꯤꯛꯁꯨ ꯃꯈꯣꯏꯒꯤ ꯋꯥꯠꯄ ꯅꯠꯇꯦ ꯑꯗꯨꯒ ꯃꯈꯣꯏ ꯑꯥꯗ ꯒ꯭ꯔꯨꯞ ꯊꯣꯡꯕ ꯊꯥꯛꯄ ꯃꯗꯨ ꯊꯥꯛꯂꯒ ꯃꯌꯥꯝꯒꯤ ꯀꯝꯃ꯭ꯌꯨꯅꯤꯇꯤ ꯐꯨꯗ ꯄꯤꯖꯕꯒꯨꯝꯅ ꯌꯥꯝ ꯇꯧꯋꯤ ꯃꯗꯨꯒꯤ ꯆꯦꯔꯤꯇꯤ ꯐꯨꯗ ꯗꯤꯁꯇ꯭ꯔꯤꯕ꯭ꯌꯨꯁꯟ ꯀꯥꯏꯅ ꯌꯥꯝ ꯂꯩꯕꯖꯥꯠꯅꯤ ꯒꯖꯥ ꯑꯁꯤꯗ ꯃꯈꯣꯏꯒꯤ ꯋꯥꯔꯒꯤ ꯃꯐꯝꯅꯤꯅ ꯃꯌꯨꯝ ꯃꯀꯩ ꯂꯩꯇ꯭ꯔꯕ ꯆꯥꯕ ꯊꯛꯄ ꯃꯊꯧ ꯅꯥꯏꯗ꯭ꯔꯕ ꯃꯌꯨꯝꯗ ꯁꯨꯅꯥ ꯃꯨꯠꯅꯕ ꯀꯥꯡꯂꯨꯞꯁꯤꯡ ꯑꯗꯨ ꯄꯤꯖꯕꯒꯤꯗꯃꯛꯇ ꯍꯥꯏꯔꯤꯕ ꯃꯐꯝꯁꯤꯡ ꯑꯁꯤꯗ ꯁꯣꯔꯇꯦꯖ ꯑꯣꯏꯕꯒꯤ ꯋꯥꯅꯤ ꯃꯗꯨꯒꯤ ꯃꯊꯛꯇ ꯑꯃꯨꯛꯀ ꯅꯣꯡ ꯆꯨꯕ ꯅꯨꯡꯁꯤꯠ ꯁꯤꯠꯄ ꯇꯦꯟ ꯊꯨꯒꯥꯏꯔꯝꯕ ꯑꯁꯤ ꯄꯨꯝꯅꯃꯛ ꯑꯁꯤꯅ ꯄ꯭ꯔꯣꯕ꯭ꯂꯦꯝ ꯑꯃ ꯌꯥꯝ ꯀꯟꯅ ꯑꯣꯏꯔꯤꯉꯩ ꯃꯔꯛ ꯑꯁꯤꯗ ꯑꯃꯨꯛꯀ ꯏꯔꯥꯟꯗꯁꯨ ꯍꯥꯏꯔꯤꯕ ꯃꯈꯣꯏꯒꯤ ꯔꯦꯠ ꯕꯤꯆ ꯑꯁꯦ ꯃꯁꯤꯗ ꯄ꯭ꯔꯤꯊꯤꯕꯤꯒꯤ ꯃꯤꯒꯤ ꯃꯤꯠꯌꯦꯡ ꯆꯤꯡꯈ꯭ꯔꯦ ꯄꯨꯔꯥ ꯏꯒꯨꯝꯅ ꯄꯨꯡꯉꯥꯡ ꯆꯦꯟꯕꯅꯤ ꯍꯥꯏꯗꯤ ꯃꯁꯤꯒꯤ ꯃꯐꯝꯁꯤꯃ ꯂꯩꯔꯦ ꯑꯃꯔꯣꯝꯗ ꯌꯥꯝ ꯀꯟꯅ ꯅꯣꯡ ꯅꯨꯡꯁꯤꯠ ꯇꯧꯗꯅ ꯕ꯭ꯔꯥꯖꯤꯜꯗꯁꯨ ꯌꯥꯝꯅ ꯇ꯭ꯔꯕꯜ ꯑꯣꯏꯕꯒꯤ ꯋꯥꯅꯤ ꯕ꯭ꯔꯥꯖꯤꯜꯗ ꯃꯈꯣꯏꯒꯤ ꯏꯁꯇꯦꯆꯨ ꯑꯣꯐ ꯂꯤꯕꯔꯇꯤ ꯍꯥꯏꯅ ꯌꯥꯝ ꯆꯥꯎꯅ ꯂꯩꯁꯤꯅꯤ ꯕ꯭ꯔꯥꯖꯤꯜꯗ ꯃꯁꯤꯒꯤ ꯏꯁꯇꯦꯆꯨ ꯑꯣꯐ ꯂꯤꯕꯔꯇꯤꯁꯦ ꯅꯣꯡ ꯅꯨꯡꯁꯤꯠꯅ ꯐꯨꯀꯥꯏꯗꯅ ꯂꯪꯊꯣꯛꯂꯝꯃꯦ ꯊꯣꯝꯗꯦꯛꯂꯝꯃꯦ ꯍꯥꯏꯅ ꯄꯥꯎ ꯑꯃꯔꯣꯝꯗ ꯏꯔꯥꯟꯒꯤ ꯃꯈꯣꯏꯒꯤ ꯐꯣꯔꯦꯟ ꯃꯤꯅꯤꯁꯇꯔ ꯑꯗꯣ ꯃꯗꯨꯒ ꯂꯣꯏꯅꯅ ꯏꯝꯄꯣꯔꯇꯦꯟ ꯑꯣꯏꯕ ꯃꯤꯅꯤꯁꯇꯔ ꯈꯔ ꯔꯁꯤꯌꯥꯗ ꯚꯤꯖꯤꯠ ꯇꯧꯈ꯭ꯔꯦ ꯑꯗꯨꯒ ꯔꯁꯤꯌꯥꯒꯤ ꯄꯨꯇꯤꯟꯒ ꯇꯣꯛ ꯇꯧꯔꯒ ꯌꯥꯝꯅ ꯃꯔꯨꯑꯣꯏꯕ ꯋꯥꯐꯝ ꯈꯔꯗ ꯋꯥꯔꯤ ꯁꯥꯟꯅꯈ꯭ꯔꯦ ꯁꯤꯅꯤ ꯃꯈꯣꯏꯒꯤ ꯅ꯭ꯌꯨꯀ꯭ꯂꯤꯌꯔ ꯑꯃ ꯆꯠꯊꯔꯤꯁꯦ ꯃꯁꯤꯗ ꯋꯤꯄꯟ ꯁꯥꯗꯕ ꯑꯣꯏꯔꯒꯁꯨꯀꯣ ꯃꯗꯨꯗ ꯅ꯭ꯌꯨꯀ꯭ꯂꯤꯌꯔ ꯕꯣꯝ ꯑꯃ ꯁꯥꯕ ꯑꯁꯣꯝꯗ ꯅꯠꯇꯕꯅꯦ ꯑꯇꯣꯞꯄ ꯁꯥꯏꯠ ꯄꯥꯕ꯭ꯂꯤꯛꯀꯤ ꯀꯥꯟꯅꯕꯒꯤꯗꯃꯛꯇ ꯅ꯭ꯌꯨꯀ꯭ꯂꯤꯌꯔꯒꯤ ꯄꯋꯥꯔ ꯏꯁꯇꯦꯁꯟꯁꯤꯡ ꯑꯁꯦ ꯔꯁꯤꯌꯥꯒ ꯄꯨꯟꯅ ꯆꯠꯃꯤꯟꯅꯕꯒꯤꯗꯃꯛꯇ ꯁꯨꯃꯤꯟꯅꯕꯒꯤꯗꯃꯛꯇ ꯃꯗꯨꯒꯤ ꯋꯥꯐꯝꯁꯨ ꯌꯥꯝꯅ ꯀꯟꯅ ꯋꯥ ꯉꯥꯡꯅꯔꯤꯁꯤꯅꯤ ꯔꯁꯤꯌꯥꯅ ꯏꯔꯥꯟꯒꯤ ꯃꯇꯦꯡ ꯇꯧꯏ ꯍꯥꯏꯕꯁꯤꯗꯤ ꯑꯣꯄꯦꯟ ꯃꯈꯣꯏꯅ ꯍꯦꯜꯞ ꯇꯧꯗꯨꯅ ꯆꯠꯂꯤ ꯅꯣ ꯗꯥꯎꯠ ꯑꯃꯔꯣꯝꯗ ꯔꯁꯤꯌꯥꯒꯤ ꯄ꯭ꯔꯦꯁꯤꯗꯦꯟ ꯚ꯭ꯂꯥꯗꯤꯃꯤꯔ ꯄꯨꯇꯤꯟꯅ ꯍꯥꯏꯈꯤ ꯃꯗꯨꯗꯤ ꯄꯤꯁ ꯇꯣꯛ ꯇꯧꯕꯁꯦ ꯑꯩꯈꯣꯏꯒꯤ ꯑꯣꯕꯖꯦꯛꯇꯤꯞ ꯑꯩꯈꯣꯏꯒꯤ ꯑꯦꯝꯒꯤ ꯃꯇꯨꯡ ꯏꯟꯅ ꯑꯣꯏꯒꯗꯕꯅꯤ ꯅꯠꯇ꯭ꯔꯒꯗꯤ ꯑꯩꯈꯣꯏꯅ ꯌꯨꯀ꯭ꯔꯦꯟꯗ ꯋꯥꯔ ꯇꯥꯁꯤꯜꯂꯤꯁꯦ ꯑꯩꯈꯣꯏꯒꯤ ꯃꯛꯁꯠ ꯑꯗꯨ ꯂꯣꯏꯗ꯭ꯔꯤ ꯐꯥꯎꯕꯗ ꯑꯩꯈꯣꯏ ꯋꯥꯔꯗꯒꯤ ꯍꯟꯗꯣꯛꯂꯣꯏ ꯍꯥꯏꯈ꯭ꯔꯦ ꯑꯃꯔꯣꯝꯗ
Venezuela abadi America ki tension asisu tum wakhalakli Venezuela ki akoi bata nakabandi yaksinpa abadi pochei thokandaba chathandaba basigi thabo asiam kanna tawba hokre sini Venezuela ta atopa side ta ki jahaz changlakpa oil changlakpa amaba changlakpa purubang ase tingba hokre US na yamna sathira kadori asida Venezuela ki president Maduro ti haiki madudi America na khoi tawraklise masi Vietnam abadi makhoi ki barakta hana oikibada manujik singbam thokpa Vietnamda ꯃꯈꯣꯏ ꯌꯥꯝ ꯊꯤꯅ ꯃꯥꯏꯊꯤꯗꯨꯅ ꯂꯥꯛꯄꯅꯤ ꯃꯗꯨꯒꯤ ꯄꯣꯠꯇꯨ ꯍꯧꯖꯤꯛ ꯀꯥꯎꯈ꯭ꯔ ꯃꯥꯜꯂꯦ ꯍꯥꯏꯕ ꯋꯥꯅꯤ ꯚꯦꯅꯦꯖꯨꯋꯦꯂꯥ ꯑꯃꯗꯤ ꯑꯃꯦꯔꯤꯀꯥꯒꯤ ꯇꯦꯟꯁꯟ ꯑꯁꯦ ꯃꯁꯤꯁꯨ ꯍꯥꯏ ꯐꯥꯏꯅꯤ ꯍꯟꯗꯛ ꯃꯔꯛ ꯑꯁꯦ